ꯑꯩꯈꯣꯏ ꯃꯩꯔꯥ ꯊꯥꯒꯠꯄꯒꯤ ꯊꯧꯔꯝꯁꯦ ꯂꯣꯏꯖꯔꯦ꯫ ꯍꯧꯖꯤꯛ ꯃꯈꯥ ꯇꯥꯕ ꯊꯧꯔꯝ ꯑꯃꯨꯛ ꯍꯧꯅꯕ ꯈꯧꯔꯥꯡꯉꯁꯤ ꯃꯌꯥꯝ꯫ ꯍꯥꯏ ꯃꯌꯥꯝ, ꯁꯣꯅꯤꯌꯥꯁ ꯀꯤꯆꯟꯗ ꯁꯣꯅꯤꯌꯥꯅ ꯃꯌꯥꯝꯕꯨ ꯑꯃꯨꯛꯀ ꯇꯔꯥꯝꯅ ꯑꯣꯛꯆꯔꯤ ꯃꯌꯥꯝ꯫ ꯃꯌꯥꯝ, ꯉꯁꯤ ꯅꯨꯄꯤ ꯂꯥꯟ ꯅꯨꯃꯤꯠ, 12 ꯗꯤꯁꯦꯝꯕꯔ꯫ ꯑꯩ ꯍꯧꯖꯤꯛ ꯅꯨꯄꯤ ꯂꯥꯟꯒꯤ ꯄ꯭ꯔꯣꯒ꯭ꯔꯥꯝ ꯆꯠꯀꯦ ꯇꯧꯖꯔꯤ꯫ ꯍꯣꯔꯦꯟ ꯑꯥ ꯌꯧꯔꯒ ꯃꯑꯣꯡ ꯆꯥꯔꯗꯤ ꯑꯩ ꯃꯌꯥꯝꯗ ꯎꯠꯄꯒꯤ ꯈꯨꯗꯣꯡꯆꯥꯕ ꯐꯪꯉꯗꯤ ꯎꯠꯆꯔꯛꯀꯦ꯫ ꯑꯗꯣ ꯑꯩ ꯊꯕꯛ ꯀꯟꯒꯅꯤ ꯍꯥꯏꯗꯤ ꯈꯟꯖꯩ꯫ ꯑꯗꯨ ꯑꯣꯏꯔꯁꯨ ꯃꯇꯦꯛ ꯑꯃꯅꯤ ꯈꯔ ꯂꯧꯕ ꯌꯥꯕꯗꯣ ꯑꯩ ꯂꯧꯔꯒ ꯃꯌꯥꯝꯗ ꯎꯠꯆꯔꯛꯀꯦ꯫ ꯑꯗꯣ ꯃꯌꯥꯝꯅ ꯑꯩ ꯆꯦꯅꯦꯜꯁꯤꯕꯨ ꯅꯨꯡꯁꯤꯕꯤꯗꯨꯅ ꯁꯞꯄꯣꯔꯠ ꯇꯧꯕꯤꯌꯨ꯫ ꯑꯅꯧꯕ ꯌꯦꯡꯕ ꯇꯥꯔꯒꯗꯤ ꯁꯕꯁꯀ꯭ꯔꯥꯏꯕ ꯇꯧꯕꯤꯔꯝꯃꯣ, ꯂꯥꯏꯛ, ꯁꯤꯌꯔ, ꯀꯃꯦꯟ ꯇꯧꯕ ꯀꯥꯎꯕꯤꯒꯅꯨ ꯃꯌꯥꯝ꯫ ꯑꯗꯣ ꯃꯌꯥꯝ, thank you. ꯑꯩ ꯃꯈꯥ ꯇꯥꯕ ꯑꯃꯨꯛ ꯑꯥ ꯌꯧꯔꯒ ꯎꯠꯆꯔꯛꯀꯦ꯫ Thank you. ꯃꯌꯥꯝ, ꯑꯩꯈꯣꯏ ꯃꯅꯤꯄꯨꯔꯗꯩ ꯂꯥꯛꯄ ꯏꯃꯥꯗꯣ ꯑꯁꯤꯒ ꯂꯩꯖꯔꯦ꯫ ꯑꯩꯈꯣꯏ ꯍꯣꯖꯥꯏꯗ ꯑꯩꯈꯣꯏ ꯃꯌꯥꯝꯒꯤꯗꯃꯛꯇ ꯏꯃꯥꯅ ꯃꯇꯝ ꯀꯥꯏꯊꯣꯛꯑꯒ ꯑꯩꯈꯣꯏ ꯃꯌꯥꯝꯒꯤꯗꯃꯛꯇ ꯂꯥꯛꯄꯤꯔꯤ꯫ ꯌꯥꯝ ꯅꯨꯡꯁꯤ ꯏꯃꯥ, ꯊꯥꯒꯠꯆꯔꯤ ꯏꯃꯥ, ꯋꯥ ꯃꯇꯦꯛ ꯑꯝꯇ ꯍꯥꯏꯕꯤꯔꯣ꯫ ꯌꯥꯝ ꯅꯨꯡꯁꯤ ꯁꯤꯗ ꯂꯩꯔꯤꯕ ꯑꯩꯈꯣꯏꯒꯤ ꯃꯩꯇꯩꯒꯤ ꯏ ꯃꯔꯤ ꯍꯥꯏꯇꯥꯔꯦꯀꯣ꯫ ꯍꯣꯏ, ꯍꯣꯏ, ꯍꯣꯏ꯫ ꯄꯨꯟꯕꯤꯔꯝꯗꯅ ꯃꯌꯥꯝ ꯂꯩꯔꯝꯕꯁꯦ ꯑꯁꯨꯛꯀꯤ ꯃꯇꯤꯛ ꯑꯩꯈꯣꯏ ꯊꯃꯣꯏꯗ ꯍꯔꯥꯎꯖꯩ꯫ ꯑꯗꯨꯒ ꯃꯇꯝ ꯂꯩꯕ ꯈꯨꯗꯤꯡꯗ ꯑꯩꯈꯣꯏ ꯏ ꯃꯁꯦꯟꯅꯤꯅ ꯄꯨꯟꯁꯤꯟꯅꯔꯒ ꯂꯝꯗꯝꯁꯤꯒꯤ ꯑꯩꯈꯣꯏ ꯏꯆꯥ ꯏꯁꯨ ꯀꯟꯅꯕꯗ ꯑꯩꯈꯣꯏ ꯃꯌꯥꯝ ꯈꯣꯡꯐꯝ ꯆꯦꯠꯅ ꯂꯦꯞꯃꯤꯟꯅꯁꯤ꯫ ꯅꯨꯄꯤ ꯂꯥꯟ ꯅꯤꯡꯁꯤꯡ ꯊꯧꯔꯝꯗ ꯂꯥꯛꯄꯗ ꯑꯩꯈꯣꯏ ꯄꯨꯝꯅꯃꯛ ꯈꯨꯟꯗꯥꯃꯤꯟꯅꯔꯤꯕ ꯐꯨꯔꯨꯞ ꯈꯨꯗꯤꯡꯃꯛ ꯅꯨꯡꯁꯤ ꯆꯥꯟꯅꯅ ꯂꯩꯃꯤꯟꯅꯕ ꯑꯣꯏꯔꯁꯅꯨ ꯍꯥꯏꯅ ꯑꯩꯅ ꯏꯁꯣꯔꯒꯤ ꯃꯐꯝꯗ ꯄꯨꯝꯅꯃꯛꯀꯤ ꯃꯍꯨꯠ ꯁꯤꯟꯖꯔꯒ ꯊꯧꯅꯤꯖꯔꯤ꯫ ꯊꯥꯒꯠꯆꯔꯤ ꯏꯃꯥ꯫ ꯌꯥꯝ ꯅꯨꯄꯤꯁꯤꯡ ꯑꯗꯨꯅ ꯕ꯭ꯔꯤꯇꯤꯁꯁꯤꯡꯒꯤ ꯃꯐꯝꯗ ꯅꯤꯖꯈꯤꯕ ꯊꯋꯥꯏ ꯃꯤꯔꯦꯜ ꯑꯅꯤꯗꯣ꯫ ꯑꯩꯈꯣꯏ ꯏꯃꯥꯁꯤꯡ ꯂꯥꯛꯅ ꯃꯥꯡꯗ ꯐꯝꯕ ꯍꯧꯈꯔꯦ꯫ ꯑꯩꯈꯣꯏ ꯎꯗꯩꯄꯨꯔ ꯈꯨꯟꯒꯤ ꯃꯩꯔꯥ ꯄꯥꯏꯕꯤ꯫ ꯁꯤꯁꯨ ꯑꯩꯈꯣꯏ ꯏꯕꯣꯛꯁꯨ ꯎꯗꯩꯄꯨꯔꯒꯤꯅꯤ꯫ ꯎꯗꯩꯄꯨꯔ, ꯗꯈꯤꯟ ꯎꯗꯩꯄꯨꯔ꯫ ꯂꯥꯏꯔꯤꯛꯇꯣ ꯑꯁꯤꯒ ꯂꯩꯔꯦ ꯃꯌꯥꯝ, ꯌꯦꯡꯕꯤꯌꯨ꯫ ꯁꯤꯒ ꯂꯩꯔꯦ ꯂꯥꯏꯔꯤꯛꯇꯣ꯫ ꯍꯥꯎ, ꯍꯥꯎ, ꯌꯥꯅꯤ꯫ ꯂꯥꯏꯔꯤꯛꯇꯣ ꯎꯠꯂꯛꯀꯦ, ꯌꯦꯡꯉꯨ ꯃꯌꯥꯝ꯫ ꯁꯦ ꯃꯩꯔꯥ ꯄꯥꯏꯕꯤ, ꯏꯃꯥ ꯃꯩꯔꯥ ꯍꯥꯏꯅ ꯂꯩꯌꯦ ꯂꯥꯏꯔꯤꯛꯁꯤ ꯃꯃꯤꯡ꯫ ꯐꯖꯗ꯭ꯔꯥ ꯂꯥꯏꯔꯤꯛꯁꯤꯁꯨ? Golaghat district. Karbi Anglong District. ꯁꯤꯗ ꯑꯩꯈꯣꯏ ꯐꯣꯇꯣꯁꯨ ꯌꯥꯎꯔꯝꯃꯤ꯫ ꯑꯄꯔ ꯑꯁꯥꯝꯒꯤ ꯁꯤꯕꯁꯥꯒꯔ, ꯁꯤꯗ ꯂꯣꯏꯅꯅ ꯒꯧꯍꯥꯇꯤꯒꯤ ꯂꯥꯛꯏꯕ ꯌꯦꯜꯂꯣ ꯀꯂꯔꯁꯦ ꯑꯩꯅꯤ ꯃꯌꯥꯝ꯫ ꯁꯦ ꯃꯩꯔꯥ ꯄꯥꯏꯕꯤ, ꯃꯩꯔꯥ, ꯏꯃꯥꯒꯤ ꯃꯩꯔꯥ꯫ ꯂꯥꯏꯔꯤꯛꯁꯤ ꯃꯃꯤꯡ꯫ ꯑꯗꯣ ꯃꯌꯥꯝ ꯂꯥꯏꯔꯤꯛꯁꯦ ꯁꯨꯝ ꯐꯪꯒꯅꯤ, ꯃꯌꯥꯝꯅ ꯄꯥꯝꯃꯁꯨ ꯍꯥꯏꯕꯤꯔꯛꯑꯣ꯫ ꯑꯩꯈꯣꯏ ꯃꯅꯤꯄꯨꯔꯗ ꯂꯥꯛꯄ ꯏꯃꯥꯁꯤꯡꯁꯤꯗ ꯈꯨꯗꯣꯟꯖꯔꯦ ꯃꯩꯔꯥ ꯁꯦꯃꯤꯅꯥꯔꯁꯦ꯫ ꯃꯅꯤꯄꯨꯔꯗ ꯂꯥꯛꯄ ꯏꯃꯥꯅꯤ꯫ ꯃꯌꯥꯝ ꯄꯨꯝꯅꯃꯛ, ꯑꯩꯈꯣꯏ ꯑꯩꯒꯤ ꯆꯦꯅꯦꯜꯗ ꯂꯩꯔꯤꯕ ꯏꯆꯤꯜ ꯏꯅꯥꯎ ꯃꯌꯥꯝ ꯄꯨꯝꯅꯃꯛ, ꯀꯁꯥꯔꯗꯒꯤ ꯃꯅꯤꯄꯨꯔꯤ ꯏꯆꯤꯜ ꯏꯅꯥꯎ ꯃꯌꯥꯝ ꯌꯦꯡꯕꯤꯌꯨꯁꯦ꯫ ꯏꯃꯥ, ꯋꯥ ꯑꯃ ꯈꯤꯇꯪ ꯍꯥꯏꯕꯤꯔꯣ꯫ ꯑꯩꯈꯣꯏ ꯑꯁꯥꯝꯗ ꯂꯩꯕ ꯏꯃꯥꯁꯤꯅ ꯑꯩꯈꯣꯏ ꯑꯁꯥꯝꯗ ꯂꯩꯕ ꯏꯆꯤꯜ ꯏꯅꯥꯎ ꯃꯌꯥꯝꯁꯤꯒꯤꯗꯃꯛꯇ ꯃꯇꯝ ꯀꯥꯏꯊꯣꯛꯑꯒ ꯑꯩꯈꯣꯏ ꯃꯌꯥꯝ ꯄꯨꯟꯅ ꯅꯨꯡꯁꯤ ꯆꯥꯟꯅꯅ ꯂꯩꯃꯤꯟꯅꯁꯤ ꯍꯥꯏꯗꯨꯅ ꯑꯁꯥꯝꯁꯤꯒ ꯏꯃꯥꯅ ꯑꯩꯈꯣꯏꯒꯤꯗꯃꯛ ꯈꯣꯡꯗꯥꯕꯤꯔꯛꯏꯁꯦ꯫ ꯏꯃꯥꯗꯒꯤ ꯌꯥꯏꯐ ꯋꯥꯍꯩ ꯑꯃꯅꯤ ꯈꯤꯇꯪ ꯇꯥꯁꯤ ꯃꯌꯥꯝ꯫ ꯏꯇꯤꯍꯥꯁꯀꯤ ꯑꯣꯏꯕ ꯑꯩꯈꯣꯏꯒꯤ ꯃꯩꯇꯩ ꯅꯨꯄꯤꯁꯤꯡꯒꯤ ꯍꯧꯈꯤꯕ ꯏꯇꯤꯍꯥꯁꯀꯤ ꯇꯥꯡꯀꯛꯁꯤꯡꯗꯣ, ꯍꯥꯏꯗꯤ 1904ꯒꯤ, 39ꯒꯤ ꯑꯗꯨꯒꯨꯝꯕ ꯏꯃꯥꯁꯤꯡꯒꯤ ꯊꯧꯅꯥ ꯂꯤꯡꯖꯦꯜꯗꯣ, ꯑꯗꯨ ꯅꯤꯡꯁꯤꯡꯕꯒ ꯂꯣꯏꯅꯅ ꯍꯧꯖꯤꯛ ꯍꯧꯖꯤꯛ ꯐꯥꯎꯕ ꯆꯠꯊꯔꯤꯕ ꯑꯩꯈꯣꯏꯒꯤ ꯅꯨꯄꯤ ꯈꯨꯟꯅꯥꯏꯒꯤ ꯂꯝꯗꯝꯁꯤꯗꯁꯨ ꯃꯐꯝꯁꯤꯒꯤ ꯅꯨꯄꯤꯁꯤꯡꯒꯤ, ꯏꯃꯥꯁꯤꯡꯒꯤ, ꯅꯨꯄꯤ ꯃꯆꯥꯁꯤꯡꯒꯤ ꯃꯔꯤꯁꯦ ꯑꯩꯈꯣꯏꯅ ꯁꯝꯖꯟꯅꯔꯒ ꯂꯤꯁꯥꯡ ꯁꯤꯠꯅ ꯇꯨꯡꯒꯤ ꯖꯦꯅꯦꯔꯦꯁꯟꯗ ꯑꯩꯈꯣꯏ ꯃꯩꯇꯩ ꯅꯨꯄꯤꯒꯤ ꯏꯇꯤꯍꯥꯁꯁꯦ ꯄꯨꯊꯍꯧꯅꯕꯒꯤꯗꯃꯛꯇ ꯑꯁꯤꯒꯨꯝꯕ ꯐꯪꯁꯟꯁꯤꯗ ꯈꯨꯗꯣꯡꯆꯥꯕ ꯂꯧꯔꯒ ꯑꯩꯈꯣꯏꯒꯤ ꯏ ꯃꯔꯤꯁꯦ ꯑꯃꯠꯇ ꯑꯣꯏꯅ ꯁꯝꯖꯟꯅꯕ ꯃꯥꯂꯦꯝꯒꯤ ꯏꯇꯤꯍꯥꯁꯇ ꯑꯩꯈꯣꯏ ꯃꯁꯛ ꯇꯥꯛꯃꯤꯟꯅꯁꯤ꯫ ꯍꯣꯏ, ꯍꯣꯏ꯫ ꯋꯥꯔꯤ ꯋꯥꯈꯣꯡꯗꯨꯒꯤꯗꯃꯛꯇꯪ꯫ ꯌꯥꯝ ꯅꯨꯡꯁꯤ ꯏꯃꯥ, ꯌꯥꯝ ꯊꯥꯒꯠꯆꯔꯤ꯫ ꯑꯁꯥꯝ ꯇꯥꯅ ꯏꯃꯥ ꯑꯣꯏꯅ ꯑꯩꯈꯣꯏꯒꯤꯗꯃꯛ ꯂꯥꯛꯄꯤꯕꯁꯦ ꯌꯥꯝ ꯊꯥꯒꯠꯆꯔꯤ꯫ ꯅꯨꯄꯤꯁꯤꯡ ꯑꯗꯨꯅ ꯕ꯭ꯔꯤꯇꯤꯁꯁꯤꯡꯒꯤ ꯃꯐꯝꯗ ꯅꯤꯖꯈꯤꯕ ꯊꯋꯥꯏ ꯃꯤꯔꯦꯜ ꯑꯅꯤꯗꯣ